ꯃꯤ ꯆꯍꯤ 6ꯇꯅꯦ ꯑꯩꯅ ꯕꯣꯔꯤꯔꯒ ꯄꯦꯅꯥ ꯑꯣꯏꯔꯛꯏꯁꯦ ꯄꯦꯅꯥꯁꯤ ꯆꯥꯔꯣꯏꯗꯧꯔ ꯃꯥꯜꯂꯦꯅ ꯃꯍꯥꯚꯥꯔꯠꯀꯤ ꯋꯥꯔꯤ ꯑꯃꯨꯛ ꯂꯤꯔꯤꯅꯦ ꯃꯍꯥꯚꯥꯔꯠꯀꯤ ꯋꯥꯔꯤꯁꯤ ꯌꯥꯗ꯭ꯔꯦꯅ ꯃꯥꯏꯕ ꯑꯃꯨꯛ ꯁꯥꯔꯤꯅꯦ ꯃꯥꯏꯕ ꯁꯥꯕꯁꯨ ꯌꯥꯗꯦꯗꯅ ꯁꯦ ꯑꯊꯦꯡꯕꯗꯅꯦ ꯑꯣꯖꯥ ꯃꯥꯡꯒꯣꯜꯖꯥꯎꯗ ꯈꯣꯡꯖꯣꯝ ꯄ꯭ꯔꯕ ꯇꯝꯃꯤꯕ ꯁꯤ ꯌꯧꯅ ꯑꯣꯖꯥ ꯒꯨꯔꯨ ꯅꯥꯏꯖꯔꯤꯕ ꯑꯩꯁꯤꯕꯨ ꯃꯣꯏꯅ ꯎꯁꯤꯠ ꯊꯑꯣꯏꯗꯕ ꯇꯧꯅ ꯄꯦꯅꯥꯕꯨ ꯏꯪꯂꯤꯁꯇ ꯁꯛꯎꯅꯦ ꯍꯥꯏꯕ ꯄꯦꯅꯥꯕꯨ ꯏꯪꯂꯤꯁꯇ ꯁꯛꯎ ꯖꯔꯃꯟꯗ ꯄꯨꯕꯤꯒꯦ ꯄꯦꯅꯥꯁꯤ ꯏꯪꯂꯤꯁꯇ ꯁꯛꯑꯗꯤ ꯀꯅꯥꯅ ꯍꯟꯗꯣꯛꯄꯤꯗꯣꯔꯤꯕ ꯑꯩꯈꯣꯏꯗꯕꯨ ꯈꯔ ꯏꯪꯂꯤꯁ ꯃꯌꯦꯛ ꯈꯔ ꯎꯍꯧꯕꯒꯤ ꯄꯦꯅꯥꯗ ꯈꯔ ꯇꯧꯔꯒ ꯂꯥꯏ ꯍꯔꯥꯎꯗ ꯈꯔ ꯏꯪꯂꯤꯁ ꯃꯌꯦꯛ 10 ꯍꯥꯞꯄꯨꯔꯦ ꯎꯀꯟꯅ ꯊꯤꯡꯅ ꯁꯤꯔꯝꯗꯣꯔꯦ ꯂꯨꯔꯦꯕ ꯑꯗꯨ ꯌꯦꯡꯁꯟꯕꯤꯅꯕ ꯃꯔꯛꯁꯤꯗ ꯃꯣꯏꯅ ꯇꯧꯋꯦ ꯄꯪꯇꯧꯗ ꯇꯧꯔꯤꯁꯤꯕꯨ ꯁꯤ ꯌꯦꯡꯉꯣꯏꯃꯤ ꯆꯦꯡꯉꯣꯏꯕꯣ ꯍꯥ ꯈꯨꯌꯨꯝ ꯊꯧ ꯁꯤ ꯃꯄꯥ ꯀꯃꯥꯏꯅ ꯍꯟꯗꯣꯔꯤꯒꯦ ꯏꯪꯂꯤꯁ ꯇꯧꯗ ꯊꯤꯁꯦꯕ ꯆꯥꯟꯅꯗꯦꯕ ꯌꯥꯗꯦꯕ ꯆꯤꯡꯉꯨ 이붕어 ꯑꯗꯨ ꯂꯥꯏ 이붕어 하이래 ꯈꯜꯂꯣꯗꯦ ꯂꯥꯏꯁꯤ ꯏꯪꯂꯤꯁꯇ ꯒꯣꯠ 하이로바 ꯑꯗꯩꯗꯤ 이붕어 하이드로 보이 하이래바 ꯁꯨꯡꯌꯥ ꯌꯥꯗꯦ 하 got boy god boy सही वो शान ने उसे तर याद यादे कहीं वन तो भी सिबो कहीं असोंदा इन पेशेंट में हम येंगे सोंदा वन लावो खोंबो तौतना पेशेंट में हमसे लोइन थादो खबरे प्रोफेसर ने खुद थिंगन नगम चलो बाबा चलो नसाना बाबा से पेना खोंबो से तोपीरो है बसी यार रोइद्रा कहीं वही तोते बा हाँ मसा नुपा डॉक्टर बा लेलेना हलर बा पासी सैबंग खुदिंग था दन पेना खोंगले हाइदना लेकाय म्याम नगाना रबदे माइ चोपना द्रो बाबा कहीं वही तोते बा है आई पेना से पूरी जिन लाइट वर पदर दिन है इपाना सगुल लाइट दो लखाय हम थारगा ओजा पूरी रगा सगुल लाइट पिरो वरी मिने फरे बाबा की बाबा ने पेना खोंग तोक तरे खलोने बाबा ने तौरी सिंफामसे पेना जो खोंजली खुनु से जो सही माइ बजो मोसले कइनु वन तो बिसिबो करी अदु ओइदु कई कई हा नंग डॉक्टर लांग मतम द नुपी जी अंगनी अंगांग जी अंगनी अंगों जी नंग मखुत ते को जी अंगनी मखोंग ते को जी अंगनी नंग सरू की डॉक्टर ने है का यागी सरू खुगी सरू ने खाइदो पन नते हसांग दे लेबे सरू खुदी नंग लुयंग मनत्रो अरे बाबा प्रोफेशन दे येसन न गुम जी बाबा ने कल्चर ngakpo moine ne पेना खोंगो खुनु से सो अदुगने वेरी गुड माइबा साबदुम दि तोको करी दे मधु थाइने की सनबिने करी थाने में सनबी दे नति माइबा सारिने न मीगी मुंग थुगाइनबा हिकाब एकाब तौदना अदुगी सुमतकदा संथीगा खुइगा बु हिदाक सेमा पीने यामना हाइजीनिक ओइदबो पोनिको मी सिनादना नै सुन जे कागी मीना साफत तबई केरो तौजबन अखोय अंगा ओइदे संथीगा खुइगा दे थनैजे इसाब खितंगे सारबा खामे छपपिगा सीसे से केनो जे मिक्स तोरगा कुक थचलिमनी ओ अदु सनद्रे तोकपीरो माइबा साबदो मिनाई मसा कइनुनी नुई डॉक्टर सिंगरा ना हंदले दे गइने माइबा खोइना सही लिसिंग अनि ngak इतिहास यंगने सनाले पासिंग आले मिना नंग कनाना पोई आई बुदी बाबा ना पोकने आयु नंग पोएबा आयु इमाना पोए आई काय मतलब दे आई नंग पोई नते बाबा आई इमाना पोकनी के दौरगे करी नमाना नंग पोएबा होय नमा का सुली तो बिरा नंग पोंग अमरा कनु बाबा नते बाबा नमा आई पंग बिरा नंग पोंग अमरा बाबा ने सुपोक के है इमाना सुपोक के है आई कना पोइनो माई बीना नंग करी खंगे माई बी कामनीना नंग पोइबा तफाजाव माई बन नंग जे मायोंग नरीबा माइबा माइबिना संसार थोलक नंगनसु एंगोन माइबी तोगे नंग काउखलो राहुजि मथकता नते संदोन गासिन कइनो तोइसबो करी संदोन कइदोरे असांग बिजु मिथिनजली लाइबक्त जु नमजली अमा थिंगे थिलो कइनो वन दोबिदबो ए बुदु नोइगो मजिने ने मिना काउखलिदा अखोजि इंटीग्रेशन की संदोन नै दोजु कमाइनी इंटीग्रेशन ओरिबा मैतै कांगुनि येंगे मोगि नंबी रे गौर कांगबी के रे मोगि सचिरी हापी रे नापा कोई वजानी ना याम फास होरगा नु अदुदा खंदे को माइबदो सनद्रबनी तो आइदे सनबदम नते सुए रन है माइबी कल्चर सिन ने कोई वारी सिमकल इमैम से खंबरा मतौ करम वारी सिमि नोई की इतिहास त नुकी डॉक्टर की इतिहास मी असी भी हिंगलन यावरब मी असी बबु कमाई हिंगल ने बाबा बराबर हिंगल लिन कोई वारी माइबी वारी हाय वारी द साउर से यावरी मिने मोरांग प्रबद यावरी दुदी मोरांग साइड यावरी दुदी खंबसे नोंबाल होय जुब्रा सोय म्याम सरोक सिन रेगा मोय म्याम तोदरा समूह खक्ते येतरे लांगोय खुंद कोंद्रा सेगाइने चौसाब लमद ए उमन तारे उम जिंग लोग ने तारे लोग जिंग इंगांग पक्ते नबई बुपा भेगदरे बदम सिंगवा
마기 타와이 망아세 빠이드 사크르바부터 그누라 감누호이 페로이 잠보이 토이무호이 매면서 도레를 매면 따내래가 바세 마기 데보디제 끼기 구리 끼디데기 로컬르가 뿌리에 마기 사나 사가이 왜냐면 흉자오가 부바빠 다우다 ICU다 탐그래 그이놈 뭐는 하이시보 나한테 맞담도 ICU 레르마 보러 ICU 진왜 너랑 독분에 칼리라 호이네 바바 ICU 아타루 ICU 하베디 intensive care unit 이때스 게르디 섹션은 닝티나 섹션이 링티는 마히 마이 마이 마가 잡아도 밤다 탐바 호이네 하 뿌리에 마기 수망 마돈다 탐미 하이버마 탐데 뿌리에 마기 상가이 누데 섹션다 탐미 하이버나트라 섹션에 아두 탐 마담두기 야 그세 너 ICU 네도 아 마익 장다나 마이 마이 비에 주드라 고줄레 감타르 탐미 어이구 뭐 떠르지 아코이 땡마 똑담바네 니 떠르까노니 마담두 파이 레트레도 마는 ngầu bây giờ ta đây là mà tụm tụm hun chỉ tấp tấp bay rồi mồi răng cái mai bắp mày làm gì đi phui ăn cái gì bay nhưng mà tụm hun nhóc tới nhau đấy hun nhóc tới cái đâu đấy ara mà tới gì cái mà tao puri mà nó xì xa nó lấy bên đó mà có vui salang mai bắt cầu rồi có vui salang mai bắt làm cái gì mà tụm tụm gì mày thâu ai san nó là giàu lắm đấy san nó là giàu lắm đấy cái đâu đấy không nuôi gì cái hình nào tiền nó thôi đấy cái mong không nuôi 너바기 타와이지 기기 코리 그게도 티루르지 이런 뭐는 도르빈 타는 얘가 그이놈 뭐는 하이비도 뭐 맞담도 뭐 도르빈 토어 뭐 어이 도르빈 애들 문는 얘기 왔니 마는 나랑 한테 보통 보면 또 이네 코인 하는 로이 돌면 해리나 그이 놈이 토이도 기지 봐 애들까지 해래 안돼 깨달아봐 감누 맞아 이비에 마시가 사랑 마이 버가 니세 행 땅록리를 떨고 바로 따라 거이 사시다 마 돌아꾸네 깨게 꼬리 그 제시다 석택이 하고 맞담더디 그뭐 이 사랑 마이는 히리 꼰데 예고 맞담더디 마사기 더와이 망아도 까이도 들레르메 미가 다르 따로 박세 깨게 꼬리 그 제도 페트롤링 차들레르메 나한테 토이부 그만이나 페트롤링 섭이 야도이노 봐봐 타나네 페트롤링 사건 해야 봐 타와이네 사프티 아데바 미나이 마사 타나는 그 제도 가른 들어서 부도 페트롤링 잡아 하이드로 호이네 하이네 타와이 매암 너 퍼포 뭐대 파이도 라이크 백 바바는 감자로 야래 막 하 아니 이제 그도래 타와이 매암 지나 마셔가 사이기 또 범딜 있다는 거 사이기 감막이 학상들이 토라미나 또 학상도 상니가 있다는 cái thiên 막서 뭐지 사는 니가 있다는 까바티 사는 레르미 토이네 까바디 사나리 봐 맞지 마사기 부시지 깔래기 해나 감노 너 빠기 타와이 망아 막세 난 cầu sen lui đó 타와이 까마이 cầu đi hai hai mà phơi gì ăn bom 까마이 거리노 니 봐봐 siêu cái nồi ha nồi hey nồi nó bu nó ngã tụi đi mua nãy 타와이 망아 mà mi cái thằng đó tao bắt chỉ sai sai lên gì bên ngoài kia siêu cái nào ta collection tao cái lao rồi 나한테 맞담도 뭐 잉글리시 노리도 까마이 또 이노 봐봐 nuôi khăng nằm đi bù tu English ngang ngoài đây English bên nào sau ngoài đây khơi translate tôi có hậu rồi mình na khăng ra thì cái đâu ra không nuôi cái con gì tao bây giờ thâu ai chỉ khang mà gặp tới xiêm lại thì nào mình nằm in cái xiêm về đang tôi sang cái gì đó muli bay sai lắc bắt tần mà nó thâu ai chứ không nuôi nó tap bay cái phía sau nó xa nó bùrù nó lạc đấy không bùrù mà cái thong cả nó thắc cái dầu mà tầm đấy thâu ai miệng chứ vô khơi nàn thà tôi không 농약이 더와이고 학상도 뿜어 모이라 그래 뿜니 더와이 마시는 더와이 맘때 복싱 없던 딩갔다 감누나 끝나 빠샤미로 빠이 레이데 거위 사랑 마이는 설때 이게 더와이 왜 암자 감막이 더와이 오더 봐 학상도 많아 더와이 핏도록 니니 핏도 목도 철리봐 더와이 핏도록 되게 시엠하 이신 거랑 그래다이 나오겠네 너희 닥터는 나빠 뭔가 뭐니시 바도 맞담두기 와리니 하우지시 하나 들었니 봐봐 아니 맞담두기 와리니 해봐 어이 파레세 바바는 감자로 아도 나상 시디 프로그램 엄래 그리 프로그램 사토 바바 카랑가는 통비로 그리 프로그램 하 nang haina balai hai bedu aina nangi program ni nangi thamang ne lobi nai sak thongbi bani nang kari program satori ba nang kari program lege 바바 시 바바데 그 하비야 바바나 팀에 kari hai adri ba ai ngonda hai be adaba thabak du ai kai tong mo no ai ngonda hai be adaba ai na ke do sak thong doi no 나때 봐 du sak thong manu pa ro 나때 바바 바바세 노니니 시마능다
ꯆꯥꯛ ꯊꯣꯡꯍꯜꯂꯔꯣꯏꯒꯦꯅ ꯑꯩ ꯃꯤ ꯑꯃ ꯀꯟꯅ ꯊꯤꯔꯤꯌꯦ ꯑꯗꯣ ꯑꯩ ꯉꯁꯤ ꯍꯣꯏ ꯄꯨꯖꯥꯔꯤ ꯑꯣꯏꯅꯕꯅ ꯑꯩ ꯃꯧꯔꯥ ꯂꯩꯁꯥꯕꯤꯔꯥ ꯂꯩꯁꯥꯕꯤꯅꯤ ꯀꯩꯗꯧꯔꯒꯦ ꯕꯕꯥ ꯂꯩꯁꯥꯕꯤ ꯅꯃꯧ ꯅꯨꯄꯤ ꯑꯣꯏꯗꯣꯏꯗꯣ ꯑꯩ ꯉꯁꯤ ꯎꯅꯗꯣꯏꯅꯦꯕ ꯑꯗꯣ ꯕꯕꯥ ꯉꯁꯤꯗꯤ ꯆꯥꯛ ꯊꯣꯡꯗꯣꯛꯄꯤꯔꯝꯃꯣ ꯑꯩ ꯉꯥꯈꯣ ꯅꯪꯅ ꯑꯗꯨꯃꯥꯏꯅ ꯍꯥꯏꯖꯤꯜꯂꯒ ꯆꯥꯛ ꯊꯣꯡꯍꯜꯂꯤꯁꯤ ꯀꯌꯥꯔꯛ ꯁꯨꯔꯦ ꯕꯕꯥ ꯁꯣꯏꯗ꯭ꯔꯕꯅꯦꯕ ꯀꯔꯤ ꯍꯥ ꯅꯪ ꯍꯌꯦꯡ ꯑꯗꯨꯝ ꯁꯣꯏꯗꯧ ꯂꯩꯔꯦ ꯑꯗꯨ ꯊꯣꯛꯄꯗꯤꯅꯦ ꯅꯄꯥꯗ ꯃꯤꯅꯝꯒꯅꯨ ꯅꯪ ꯑꯩꯅꯦ ꯅꯪ ꯍꯥꯏꯕ ꯑꯃꯅ ꯌꯥꯔꯣꯏ ꯅꯪ ꯅꯨꯄꯤ ꯄꯨꯁꯜꯂꯛꯀꯦꯅ ꯄꯨꯁꯜꯂꯣꯏꯗ꯭ꯔꯣ ꯃꯤꯠꯇ ꯎꯗꯤꯕꯣ ꯑꯩ ꯆꯥꯛ ꯊꯣꯡꯉꯔꯣꯏ ꯅꯠꯇꯦꯕ ꯕꯕꯥ ꯁꯦ ꯑꯩꯅ ꯊꯣꯡꯕꯗꯣ ꯆꯦꯡ ꯆꯪ ꯍꯥꯎꯇꯦꯅ ꯇꯧꯕꯅꯤ ꯕꯕꯥꯅ ꯊꯣꯡꯕꯅ ꯈꯔ ꯍꯥꯎꯋꯦꯕ ꯏꯆꯥꯅ ꯆꯦꯡ ꯆꯪꯍꯟꯕꯗꯣ ꯍꯥꯎꯈ꯭ꯔꯕꯅꯤ ꯌꯥꯔꯦꯁꯦ ꯑꯩ ꯕꯕꯥꯒ ꯉꯥꯡꯅꯕ ꯉꯝꯃꯔꯣꯏ ꯌꯥꯔꯦ ꯑꯩ ꯄꯦꯁꯦꯟ ꯃꯌꯥꯝ ꯂꯥꯛꯑꯅꯤ ꯍꯧꯖꯤꯛꯅꯦ ꯑꯩꯁꯨ ꯄꯦꯁꯦꯟ ꯌꯥꯝ ꯂꯥꯛꯇꯣꯔꯤ ꯇꯨꯝꯂꯦ ꯕꯕꯥꯒꯤ ꯀꯃꯥꯏꯅ ꯄꯦꯁꯦꯟ ꯂꯥꯛꯇꯣꯏꯅꯣ ꯄ꯭ꯔꯣꯐꯦꯁꯟꯗ ꯑꯗꯨꯃꯥꯏꯅ ꯗꯥꯎꯟ ꯇꯧꯅꯒꯨꯝꯁꯤꯅꯦ ꯏꯕꯨꯡꯉꯣ ꯅꯪꯒꯤ ꯄꯦꯁꯦꯟ ꯑꯃꯈꯛꯇꯪ ꯂꯥꯛꯇꯣꯏ ꯑꯩꯈꯣই ꯄꯦꯁꯦꯟ ꯌꯥꯝꯅ ꯈꯣꯡꯖꯣꯡ ꯄ꯭ꯔꯕꯒꯤ ꯄꯦꯁꯦꯟ ꯄꯦꯅꯥꯒꯤ ꯄꯦꯁꯦꯟ ꯋꯥꯔꯤ ꯂꯤꯕꯒꯤ ꯄꯦꯁꯦꯟ ꯃꯥꯏꯕꯒꯤ ꯄꯦꯁꯦꯟ ꯌꯥꯝ ꯂꯩꯈ꯭ꯔꯦ ꯐꯔꯦ ꯑꯗꯨꯗꯤ ꯕꯕꯥ ꯕꯕꯥꯒ ꯑꯩꯒ ꯕꯦꯠ ꯑꯃ ꯇꯧꯅ ꯇꯥꯔꯦ ꯍꯧꯖꯤꯛ ꯀꯩꯗꯧꯁꯤꯒꯦ ꯀꯔꯤꯒꯨꯝꯕ ꯄꯦꯁꯦꯟ ꯑꯃ ꯂꯥꯛꯄ ꯃꯇꯝꯗ ꯑꯩꯒꯤ ꯍꯦꯛ ꯑꯣꯏꯔꯕ ꯕꯕꯥꯅ ꯆꯥꯛ ꯊꯣꯡꯕꯤꯕ ꯊꯣꯡꯒꯦ ꯑꯗꯨꯒ ꯕꯕꯥꯒꯤ ꯍꯦꯛ ꯄꯦꯁꯦꯟ ꯑꯣꯏꯔꯝꯃꯕ ꯑꯩꯅ ꯊꯣꯡꯉꯦ ꯑꯩꯒꯤ ꯄꯦꯁꯦꯟ ꯑꯣꯏꯔꯝꯃꯕ ꯅꯪ ꯑꯗꯨꯝ ꯊꯣꯡꯒꯗꯕꯅꯤꯀꯣ ꯊꯣꯡꯗꯣꯏꯃꯤ ꯐꯔꯦꯗ ꯏꯕꯨꯡꯉꯣ ꯑꯗꯨꯗꯕꯨ ꯌꯥꯅꯁꯦ ꯀꯅꯥꯅ ꯗꯤꯃꯥꯟ ꯂꯩꯒꯦꯗꯣ ꯌꯦꯡꯅ ꯇꯥꯔꯦꯗꯅ ꯍꯦꯛ ꯑꯃ ꯂꯥꯛꯑꯦ ꯃꯁꯤ ꯑꯩꯒꯤꯅꯤ ꯕꯕꯥ ꯑꯩꯒꯤꯅꯤ ꯈꯨꯠꯅꯁꯤ ꯅꯠꯇꯦ ꯅꯪꯒꯤ ꯅꯠꯇ꯭ꯔꯦ ꯃꯈꯣꯡꯗꯁꯨ ꯀꯟꯅ ꯂꯥꯛꯏꯁꯨ ꯁꯔꯨꯒꯤ ꯗꯣꯛꯇꯔ ꯅꯪꯒꯤ ꯄꯦꯁꯦꯟ ꯑꯣꯏꯗꯣꯏꯅꯣ ꯈꯨꯠꯅꯤ ꯕꯕꯥ ꯌꯦꯡꯉꯣ ꯀꯔꯤ ꯅꯨꯡꯉꯥꯏꯇꯕꯅꯣ ꯂꯣ ꯈꯨꯠ ꯀꯩꯗꯧꯔꯦ ꯍꯥꯏꯕꯅꯣ ꯀꯩꯝ ꯇꯧꯗꯦ ꯏꯕꯨꯡꯉꯣ ꯑꯦꯛꯁꯔꯦꯒ ꯌꯥꯎꯕꯤꯔꯛꯄ꯭ꯔꯥ ꯅꯠꯇꯦ ꯑꯝꯇ ꯌꯦꯡꯖꯕ ꯌꯥꯔꯦ ꯕꯦꯝꯃ ꯏ ꯅꯨꯡꯁꯤꯠꯀꯤ ꯑꯣꯏꯕꯤꯔꯣ ꯅꯠꯇꯦ ꯑꯃꯠꯇ ꯅꯠꯇꯦ ꯑꯩ ꯌꯦꯡꯖꯒꯦ ꯌꯥꯔꯦ ꯅꯠꯇꯦ ꯄꯦꯅꯥꯒꯤꯔ ꯈꯣꯡꯖꯣꯝ ꯄ꯭ꯔꯕꯒꯤ ꯌꯥꯔꯦ ꯀꯩꯅꯣꯍꯦ ꯅꯠꯇꯦ ꯀꯔꯤꯅꯣ ꯏꯕꯦꯝꯃ ꯄꯦꯁꯦꯟ ꯃꯁꯛ ꯈꯪꯗ ꯇꯧꯅꯤ ꯀꯔꯝꯍꯥꯏꯅ ꯇꯧꯕ ꯑꯩꯅ ꯂꯥꯛꯆꯔꯤꯕꯁꯦ ꯑꯣꯖꯥ ꯃꯥꯏꯕ ꯑꯣꯖꯥ ꯄꯦꯅꯥ ꯈꯣꯡꯕ ꯑꯣꯖꯥ ꯀꯧꯅꯥꯒꯤ ꯌꯨꯝ ꯊꯤꯖꯔꯛꯄꯅꯦ ꯆꯥꯛ ꯊꯣꯡ ꯆꯠ ꯕꯦꯝꯃ ꯂꯩꯈꯠꯂꯣ ꯌꯥꯔꯦꯗ ꯑꯣꯖꯥ ꯅꯪꯅ ꯑꯩ ꯏꯖꯠ ꯁꯟꯃꯥꯟꯁꯦ ꯍꯦꯛ ꯀꯜꯂꯤꯗꯨ ꯑꯣꯖꯥ ꯅꯪ ꯑꯄꯥꯝꯕꯗꯣ ꯑꯩꯉꯣꯟꯗ ꯍꯥꯏꯌꯨ ꯀꯩꯅꯣ ꯅꯪ ꯅꯁꯥ ꯅꯨꯡꯉꯥꯏꯇ꯭ꯔꯤꯁꯦ ꯀꯩꯅꯣ ꯅꯪ ꯅꯣꯏꯈꯠꯄ ꯆꯥꯎꯈꯠꯄꯁꯤ ꯀꯥꯏꯗ ꯕꯤ ꯄꯤꯔꯥ ꯅꯠꯇꯦ ꯑꯣꯖꯥ ꯕꯤ ꯄꯤꯗꯤ ꯗꯥꯛꯇꯔꯒꯤ ꯍꯤꯗꯥꯛ ꯁꯨꯋꯥ ꯆꯥꯎꯅꯣ ꯑꯩꯈꯣꯏꯗ ꯕꯤ ꯄꯤ ꯃꯅꯥ ꯌꯥꯝ ꯍꯧꯔꯤ ꯄꯨꯈꯣ ꯑꯃꯠꯇ ꯅꯠꯇꯦ ꯑꯣꯖꯥ ꯀꯩꯅꯣ ꯅꯠꯇꯦ ꯅꯪꯒꯤꯁꯦ ꯉꯥꯏꯈꯣ ꯑꯩ ꯋꯥ ꯑꯝꯇ ꯍꯥꯏꯒꯦ ꯈꯣꯡꯖꯣꯝ ꯄ꯭ꯔꯕꯒꯤꯔ ꯅꯠꯇꯦ ꯑꯗꯨꯁꯨ ꯅꯠꯇꯦ ꯑꯣꯖꯥ ꯄꯦꯅꯥꯒꯤꯔ ꯑꯃꯠꯇ ꯅꯠꯇꯦ ꯄꯦꯅꯥꯗꯤ ꯐꯝꯁꯛ ꯍꯥꯏꯕ ꯂꯩ ꯂꯦꯞꯁꯛ ꯍꯥꯏꯕ ꯂꯩꯀꯣ ꯑꯩꯗꯤ ꯄꯦꯅꯥ ꯐꯝꯁꯛ ꯂꯦꯞꯁꯛ ꯂꯣꯏ ꯍꯥꯏꯗꯤ ꯇꯨꯝꯃꯒꯕꯨꯛ ꯁꯛꯇꯣꯛꯏꯕ ꯅꯨꯄꯥꯅꯤ ꯍꯩꯃꯥ ꯑꯣꯖꯥ ꯃꯥꯏꯕ ꯁꯤꯃꯅꯦ ꯅꯠꯇꯦ ꯉꯥꯏꯈꯣ ꯀꯩꯅꯣꯝꯇ ꯍꯪꯒꯦ ꯅꯪꯁꯤ ꯂꯥꯏ ꯑꯗꯨ ꯅꯠꯇ꯭ꯔꯒꯗꯤ ꯂꯥꯏ ꯍꯔꯥꯎꯕꯩꯔꯣ ꯅꯠꯇꯦ ꯑꯣꯖꯥ ꯅꯠꯇꯦ ꯍꯔꯥꯎꯒꯗꯕꯅꯤ ꯂꯥꯏꯁꯤ ꯃꯆꯥꯔ ꯑꯆꯧꯕꯔꯣ ꯍꯩꯃꯥ ꯂꯥꯏꯖꯥꯎ ꯂꯥꯏꯄꯤꯛ ꯂꯣꯏꯅ ꯍꯔꯥꯎꯕ ꯍꯩꯕ ꯅꯨꯄꯥꯅꯤ ꯂꯥꯏ ꯃꯆꯥ ꯍꯔꯥꯎꯕꯁꯤꯅ ꯀꯩꯅꯣ ꯍꯥꯏꯕꯗꯣ ꯑꯩ ꯑꯦꯛꯁꯄ꯭ꯂꯦꯟ ꯇꯧꯒꯦ ꯅꯪ ꯇꯥꯎꯀꯣ ꯍꯣꯏ ꯏꯅꯥꯛꯀꯗꯤ ꯈꯨꯠꯅ ꯄꯩꯁꯥꯒꯗꯤ ꯖꯔ ꯄꯥꯏꯈꯠꯂꯛꯇꯅꯀꯣ ꯑꯌꯦꯠ ꯑꯄꯥ ꯂꯩꯇꯅꯕ ꯍꯥꯏꯅ ꯁꯨꯃꯥꯡ ꯃꯇꯣꯟꯗ ꯎꯄꯨ ꯃꯆꯥ ꯑꯃ ꯈꯤꯜꯂꯒ ꯁꯥꯇ꯭ꯔ ꯃꯆꯥꯗꯤꯒ ꯌꯨꯡꯉꯒ ꯂꯩꯕ ꯂꯥꯏꯗꯣ ꯑꯗꯣ ꯍꯔꯥꯎꯗ ꯌꯥꯗꯅ ꯅꯣꯡ ꯐꯥꯗꯣ ꯍꯔꯥꯎꯕꯗꯣ ꯂꯥꯏ ꯃꯆꯥ ꯍꯔꯥꯎꯕ ꯍꯥ ꯀꯔꯤ ꯂꯥꯏ ꯃꯆꯥ ꯍꯔꯥꯎꯕ ꯀꯧꯋꯦ ꯂꯥꯏ ꯑꯆꯧꯕ ꯍꯔꯥꯎꯕꯁꯤꯅ ꯀꯩꯅꯣ ꯊꯥꯡꯖꯤꯡꯒꯨꯝꯕ ꯈꯣꯔꯤ ꯐꯥꯕꯒꯨꯝꯕ ꯑꯇꯩ ꯀꯃꯤꯇꯤ ꯆꯥꯎ ꯂꯩꯔꯒ ꯍꯔꯥꯎꯕ ꯂꯥꯏꯁꯦ ꯂꯩꯖꯥꯎ ꯍꯔꯥꯎꯕ ꯀꯧꯏ ꯑꯣ ꯂꯩꯖꯥ ꯍꯔꯥꯎꯕ ꯀꯧꯋꯦꯕ ꯑꯗꯨꯅ ꯅꯪꯒꯤꯁꯦ ꯂꯩꯖꯥꯎꯔ ꯂꯩꯆꯥꯔ ꯅꯪ ꯑꯄꯥꯝꯕꯗꯣ ꯍꯥꯏꯌꯨꯀꯣ ꯂꯥꯏ ꯍꯔꯥꯎꯕꯤꯒꯦ ꯍꯦꯛꯇ ꯍꯔꯥꯎꯕꯤꯒꯦ ꯄꯦꯅꯥꯁꯨ ꯀꯩꯁꯨ ꯑꯩ ꯂꯣꯏ ꯍꯩꯕ ꯃꯤꯅꯤꯀꯣ ꯋꯥꯔꯤꯅ ꯍꯔꯥꯎꯖꯁꯨ ꯌꯥꯏ ꯅꯠꯇꯦ ꯑꯣꯖꯥ ꯀꯩꯅꯣ ꯍꯥꯏꯌꯨ ꯑꯩꯅ ꯉꯁꯤ ꯂꯥꯛꯆꯔꯤꯕꯁꯦ ꯏꯃꯨꯡꯒꯤ ꯑꯣꯏꯕ ꯑꯔꯨꯕ ꯋꯥꯔꯤ ꯑꯃꯇꯪ ꯇꯥꯟꯅꯖꯒꯦ ꯍꯥꯏꯗꯨꯅꯅꯦ ꯑꯣꯖꯥꯒꯤ ꯅꯥꯛꯇ ꯂꯥꯛꯏꯕꯅꯤ ꯑꯣꯖꯥ ꯏꯃꯨꯡꯒꯤ ꯌꯥꯏꯐꯕꯒꯤ ꯅꯨꯡꯉꯥꯏꯕꯒꯤ ꯄꯩꯁꯥ ꯇꯣꯏꯅ ꯂꯥꯛꯄꯩꯗꯤ ꯑꯣꯏꯔꯝꯃꯣꯏꯗꯣꯏꯅꯤ ꯅꯪꯁꯤ ꯅꯠꯇ꯭रा ꯅꯪꯁꯤ ꯏꯃꯨꯡ ꯃꯅꯨꯡ ꯅꯥꯔꯤ ꯇꯤꯟꯅꯗꯕꯩ ꯍꯩꯃꯥ ꯌꯥꯝ ꯆꯨꯝꯃꯤꯃꯤ ꯑꯣꯖꯥ ꯃꯥꯏꯕ ꯌꯥꯝ ꯆꯨꯝꯃꯤꯃꯤ ꯂꯩꯐꯥꯎ ꯌꯥꯝ ꯆꯨꯝꯅ ꯍꯥꯏꯔꯛꯏꯃꯤ ꯁꯨꯝꯃ ꯃꯥꯅꯦ ꯉꯥꯏꯈꯣ ꯀꯩꯅꯣꯝꯇ ꯍꯪꯒꯦ ꯉꯁꯥꯏꯒꯤ ꯏꯃꯨꯡ ꯃꯅꯨꯡ ꯅꯥꯔꯤ ꯇꯤꯟꯅꯗꯕ ꯍꯥꯏꯁꯦ ꯂꯩꯔꯤꯕ ꯑꯩꯈꯣꯏꯒꯤ ꯏꯄꯨꯔꯣꯏꯕꯁꯤꯒ ꯅꯪꯒ ꯅꯥꯔꯤ ꯇꯤꯟꯅꯗꯕ ꯂꯩꯅꯀꯣ ꯃꯁꯤ ꯑꯇꯩ ꯅꯥꯇꯩ ꯅꯅꯥꯎꯗ ꯂꯩꯕ ꯑꯣꯏꯔꯒꯗꯤ ꯅꯥꯔꯤ ꯇꯤꯟꯅꯗꯕꯗꯤ ꯂꯩꯇꯦꯀꯣ ꯑꯗꯨꯅ ꯑꯅꯤꯒꯨꯝꯕ ꯂꯣꯟꯕ ꯑꯅꯤ ꯂꯣꯟꯕ꯭ꯔꯥ ꯅꯪ ꯏꯃꯨꯡꯁꯦ ꯍꯩꯃꯥ ꯁꯤꯁꯨ ꯌꯥꯝ ꯆꯨꯝꯅ ꯍꯥꯏꯔꯛꯏꯃꯤ ꯁꯤꯃꯁꯨ ꯆꯨꯝꯈ꯭ꯔꯦ ꯁꯤꯃꯁꯨ ꯆꯨꯝꯈ꯭ꯔꯦ ꯏꯕꯦꯝꯃ ꯑꯗꯨ ꯑꯣꯏꯔꯒꯗꯤ ꯀꯣ ꯑꯩꯅ ꯁꯨꯝ ꯋꯥꯈꯜ ꯈꯜꯂꯛꯄ ꯁꯨꯝ ꯎꯔꯤꯕꯅꯤꯀꯣ ꯏꯁꯣꯔꯅ ꯎꯍꯜꯂꯤꯕ ꯑꯩꯉꯣꯟꯗ ꯑꯗꯨꯅ ꯉꯁꯥꯏꯒꯤ ꯑꯇꯣꯝꯕꯤꯗꯨꯗꯤ ꯅꯨꯄꯥꯒ ꯌꯥꯅꯕꯅꯤꯅ ꯃꯥꯗꯤ ꯂꯥꯏ ꯈꯨꯔꯨꯝꯕ ꯂꯥꯛꯑꯣꯏꯗꯣꯏꯅꯤ ꯌꯥꯅꯗꯕꯅꯤ나 ꯑꯃꯗꯨ ꯂꯥꯛꯇꯣꯏ ꯅꯠꯇ꯭रा 이비면 난 ahal 어이브라 해마 아스 좀 미미 오자매 봐 시무슨 예, 얌
ꯁꯤ ꯃꯁꯤ ꯆꯨꯝꯃꯦ ꯀꯔꯤꯅꯣꯅꯦ ꯑꯩꯅ ꯇꯧꯔꯤꯁꯣ ꯏꯕꯦꯝꯃ ꯅꯪ ꯁꯨꯃꯥꯏꯅ ꯋꯥꯔꯦ ꯍꯥꯏꯕꯁꯦ ꯃꯤ ꯌꯥꯝ ꯆꯨꯝꯃꯤ ꯎꯏꯌꯦꯕ ꯑꯗꯨꯅ ꯅꯪ ꯄꯥꯝꯃꯤꯁꯤ ꯀꯩꯅꯣ ꯍꯥꯏꯌꯨ ꯀꯩ ꯇꯧꯁꯤꯒꯦ ꯑꯣꯖꯥ ꯃꯥꯏꯕ ꯑꯩ ꯍꯥꯏꯖꯒꯦꯁꯤ ꯍꯥꯏꯌꯨ ꯑꯩ ꯏꯆꯥꯅꯨꯄꯥꯅꯅꯦ ꯑꯩꯉꯣꯟꯗꯅꯦ 이마한 하이도나네 아돔 까우카바 그이노 하시 아두가네 마마도 너네 이마 하이도나 아돔 라이카바 이몽아세 아돔이도나네 뽕첨 손갈바네 오사마이바낭고 그야 용나 유선으로 아두네미 아스나 이생다가 다다가 살아도 뭐 강디미 나티네 마나 뽀꼬 마사도나 넌원다 이마할레나 거럭포르가디 넌 가수 싱네 내가 리티 나트라 넌나 뽀꼬 나사시나 아돔비도나 이마이나 까우라 까웨 아이고 님 얌수메미레 이비마다 넌가 사기 마나 까우리시 이마한 내나 까우리네 까우리바 넌 누파다 나테 히닥 타리세 나사다주 타 그래 그냥 하시고 스방이다 넌 탱그래도 거 비마 넌 탱그래도 거 아이나 돌아보자 넌 탱이다 거 파레세 아두 따디 후직세 타게 타주는 타로 똑스노 아이 푹 놓고 혼나겠고 푹 버시 마땅 가라디 짱니고 오사마이바 뭐도 가야만 호장 그래 야 그래 오사마이바 칼디 호장 그래 사히 군뭉 소라바 소라바네 아두 사히 군뭉 레라 마이 퍼제네 또 하시고 마땅 그래 상한 게 와이 또 배고 아두나 후직세 뭐도 되게 파마세 파세도 있네 거 아이 농원도 와 마이게 하비우 누피세보 nangi nasano pana nungsiri ba nangi nupana nungsiri se kaida nungsiri no nang siak tawo ba ado kasu haidora oe ba nupi du kaido ge du nang han kang tu ba nupi du kaido wi nupi du haro ai to ge isen ge 오사마이바 kap ge ai 하이게세 마나네 거 아이용 왔다 호갈라가네 두루시봉와에 바자나 때라가네 sume 둑 타마이 깔라가네 딸레야미 kaya so 아두가네 오사마이바 kaya so ne 아이나데 카링알리 하두나 호글파치 마나네 거 아이기 누파기 까다 상라가네 사부르가네 세바했다 레람바 nang na phanang ngale na hugo chabase mana iru ja mai tha ja thoka chando chawa thilega tulsi bom khuram merga sa se ta pisa laga leramba 했다 레람바 karamba mai bunta 아두데 거 오사마이바 ngasi디 까이게 와리기 하두나 아이나 주 항바 짱오리 아두데 거 오사마이바 kaino 아이게 헷 복잡 이산 파도 아두나네 누피 아돔비 그디 까두나네 레일라 수가 세다 파도 레헬람바 oh nang ina sanu pa se mana ho ko ha de ma tiang na tumja ka wang ang do hodu pi re ga mana lai ka pa li ni ne 파할리바니 kaya na tai sa ka tra mai go ne du tai du 아두 오사마이바 마가 하이게 아코이기네 행원 삼반다 타리바 포세 매얌 칭세 마나 로이나 바 타방악다니 아두가네 마시 마나네 가리고마네 꼴라마땅 마코도나 싹 유모 마탐다 하우다네 와래 띠니 오사마이바 adu nim nim bai du yam phai ni kana di no ne du 아두 be ma se atai ka su to ngai le te nang sim matam hen gre ko 카리야 aina to ha be le ga di moi nungai na lemin nari du gi marakta nang jai na mantrang sola thajan matam da nang ju yam nung sin rakani 오사 adu ka ko moi mayam se nang na hujik pami se atum bi se ga masa se ga heta lak tra kaw ro pa mang khang ta na mangang raga 망한 그라가 nasa ga na pure ga noi nungai abi marang kai na pan ba du na tra 마네 오사마이바 adu 마네 hujik tai ngam roi matam hen gre ba 하이마 깐 하시고 nang na tog da ya dia ga nuksi sana na noi masel lemin na ro ngasi da gi di imahan nai da nang se heta bi bha to hol lage ai ngam ja ba thak ta ko adu na nang na tog da ba thaba ba ka chom ta na te nang gi na na no pi hujik to ba thabak mayam do mana phanang ngal la so ba nang nong yai de hokol ga loi mul ga su du o 헤라 mon de na phaba mara mo pa to mana sa ga da pu thok na tra 마네 사부터 부티 dal la ma hora hap sel lo 아스 가다니 와노다 오사마이바 스마네 mana tu ni sibong ga ta tai ban na tra ha lai pan ga du wai tho tho tai tho nang na ngamoy 소왕함자 로이 adu or di yo ro 하이마 헤라 lai wa ta ga ba nang na saw du kai no 오사마이바 이 무야 들어버디네 아유 저래 쌀래 mi na ngana ba di atom bi si sathi na ngana ba ni si gi an si di mai bi ibe ba nang gi an si di handa mi hai